ꯄꯔꯤꯡ ꯅꯥꯏꯅ ꯆꯠꯊꯔꯤꯕ ꯆꯨꯔꯥꯟ ꯊꯥꯕ ꯍꯥꯏꯔꯤꯕ ꯋꯥꯔꯤ ꯑꯁꯤꯒ ꯍꯧꯕꯗꯒꯤ ꯂꯣꯏꯕ ꯐꯥꯎꯕ ꯆꯠꯃꯤꯟꯅꯔꯤꯕ ꯃꯌꯥꯝꯕꯨ ꯔꯥꯏꯇꯔ ꯑꯩꯒꯤ ꯃꯥꯏꯀꯩꯗꯒꯤ ꯍꯟꯅ ꯍꯟꯅ ꯊꯥꯒꯠꯄ ꯐꯣꯡꯗꯣꯛꯆꯔꯤ꯫ ꯃꯥꯀꯤꯌꯥꯕꯦꯂꯤꯌꯟ ꯃꯥꯏꯟꯁꯦꯠ ꯑꯗꯨꯒ ꯀ꯭ꯔꯥꯏꯝꯒꯤ ꯄ꯭ꯂꯣꯠ ꯈꯔꯗ ꯇꯦꯟꯇꯛꯅ ꯁꯥꯒꯠꯄ ꯋꯥꯔꯤ ꯑꯣꯏꯈꯤꯕꯅ ꯃꯌꯥꯝꯅ ꯄꯥꯝꯕ ꯔꯣꯃꯥꯟꯁꯇ ꯀꯥ ꯍꯦꯟꯅ ꯐꯣꯀꯁ ꯄꯤꯕ ꯉꯝꯖꯈꯤꯗ꯭ꯔꯦ꯫ ꯃꯁꯤꯒꯤꯗꯃꯛ ꯃꯌꯥꯝꯕꯨ ꯉꯥꯛꯄꯤꯌꯨ꯫ ꯑꯔꯣꯏꯕꯗ, ꯋꯥꯔꯤ ꯑꯁꯤꯕꯨ ꯄ꯭ꯂꯦꯠꯐꯣꯝ ꯊꯛ ꯑꯁꯤꯗ ꯊꯥꯡꯒꯠꯄꯤꯔꯤꯕ ꯅꯤꯉꯣꯜ ꯅꯥꯆꯣꯝ ꯇꯤꯝ ꯑꯃꯗꯤ ꯋꯥꯔꯤ ꯑꯁꯤꯒꯤ ꯃꯒꯨꯟ ꯊꯋꯥꯏ ꯍꯥꯞꯄꯤꯔꯤꯕꯤ ꯅꯔꯦꯇꯔ ꯆꯦ ꯔꯤꯟꯗꯥꯕꯨꯁꯨ ꯍꯟꯅ ꯍꯟꯅ ꯊꯥꯒꯠꯄ ꯐꯣꯡꯗꯣꯛꯆꯔꯤ꯫ ꯃꯤꯌꯥꯝꯗ ꯁꯤꯟꯅꯖꯔꯤ ꯆꯨꯔꯥꯟ ꯊꯥꯕꯒꯤ ꯑꯔꯣꯏꯕ ꯇꯥꯡꯀꯛ꯫ ꯂꯟꯆ ꯆꯥꯕ ꯂꯣꯏꯔꯒ ꯗꯥꯏꯅꯤꯡ ꯔꯨꯝ ꯑꯗꯨꯗ ꯅꯨꯄꯥ ꯃꯈꯩꯗꯨ ꯋꯥꯔꯤ ꯇꯧꯔꯤ꯫ ꯁꯟꯗ꯭ꯔꯦꯝꯕ ꯅꯨꯄꯥ ꯃꯆꯥꯁꯤꯡ ꯑꯗꯨꯗ ꯍꯪꯂꯛꯏ, "ꯍꯣꯔꯦꯟ ꯄꯨꯂꯞ ꯍꯟꯒꯗꯧꯔꯕ꯭ꯔꯅꯦ ꯅꯣꯏꯕꯣ?" ꯊꯧꯖꯪꯕꯅ ꯄꯥꯎꯈꯨꯝ ꯄꯤ, "ꯍꯟꯕꯕꯨꯗꯤ ꯍꯣꯔꯦꯟ ꯍꯟꯅꯔꯅꯤ, ꯑꯗꯣ ꯂꯝꯕꯤꯗꯤ ꯄꯨꯜꯂꯔꯣꯏ ꯉꯁꯤꯗꯤ꯫ ꯌꯨꯝꯂꯣꯝꯗ ꯍꯥꯟꯅ ꯌꯧꯁꯤꯟꯅꯔꯨꯔꯒ ꯍꯌꯦꯡ ꯅꯨꯡꯊꯤꯜ ꯄꯨꯡ 4ꯗ ꯋꯥꯁꯃ ꯄꯨꯂꯤꯁ ꯁ꯭ꯇꯦꯁꯟꯗ ꯔꯤꯄꯣꯔꯠ ꯇꯧꯗꯣꯏꯅꯤ꯫" ꯁꯥꯏꯔꯁꯁꯨ ꯅꯣꯛꯃꯤ ꯅꯣꯛꯃꯤ ꯍꯥꯏꯔꯤ, "ꯇ꯭ꯔꯦꯟ ꯁ꯭ꯇꯦꯁꯟꯒ ꯑꯝꯇ ꯄꯨꯟꯗꯧ ꯅꯠꯇ꯭ꯔꯦꯗ ꯁꯔ꯫" ꯁꯟꯗ꯭ꯔꯦꯝꯕ ꯃꯦꯀꯗ ꯑꯣꯟꯁꯤꯟ, "ꯗꯤꯔꯦꯛꯇꯔ ꯁꯔꯒꯤ ꯖꯨꯅꯤꯌꯔꯁꯤꯡꯒꯤ ꯋꯥꯈꯜꯕꯨꯗꯤ ꯀꯂꯛꯆꯩ꯫ ꯃꯇꯨꯡ ꯇꯥꯕꯗꯁꯨ ꯍꯦꯟꯅ ꯍꯦꯟꯅ ꯃꯥꯏ ꯄꯥꯛꯄ ꯑꯣꯏꯗꯨꯅ ꯃꯤꯌꯥꯝꯒꯤ ꯁꯦꯕꯥ ꯇꯧꯃꯤꯟꯅꯁꯤ꯫" ꯃꯦꯘꯁꯨ ꯅꯣꯛꯃꯤ ꯅꯣꯛꯃꯤ ꯃꯌꯥꯝꯗ ꯑꯣꯟꯁꯤꯜꯂꯒ ꯍꯥꯏꯔꯤ, "ꯁꯔ ꯍꯣꯏ ꯃꯌꯥꯝꯒ ꯊꯕꯛ ꯇꯧꯃꯤꯟꯅꯕ ꯑꯩꯈꯣꯏꯁꯨ ꯌꯥꯝ ꯅꯨꯡꯉꯥꯏ꯫ ꯑꯋꯥꯕ ꯈꯟꯕꯗ ꯀꯣꯛ ꯆꯥꯎꯕ ꯊꯧꯗꯣꯛ ꯀꯌꯥ ꯑꯃꯕꯨ ꯃꯌꯥꯝ ꯄꯨꯟꯅ ꯀꯣꯑꯣꯄꯔꯦꯁꯟ ꯄꯤꯅꯔꯒ ꯃꯥꯏ ꯄꯥꯛꯄꯅꯤ꯫ ꯅꯥꯏꯇꯤꯡꯒꯜ ꯁꯤꯇꯤꯕꯨ ꯃꯤꯁ ꯁꯣꯏꯗꯅ ꯇꯧꯔꯒꯅꯤ ꯑꯩꯗꯤ꯫ ꯑꯇꯦꯟꯕ ꯊꯥ ꯈꯔ ꯑꯁꯤꯗ ꯃꯌꯥꯝꯒꯤ ꯑꯄꯨꯟꯕꯒꯤ ꯊꯧꯅꯥꯅ ꯃꯥꯏꯊꯤꯕ ꯄꯤꯈꯤꯕꯒꯤ ꯃꯦꯃꯣꯔꯤꯁ ꯀꯌꯥ ꯑꯃꯗꯤ ꯀ꯭ꯔꯤꯌꯦꯠ ꯇꯧꯔꯦ꯫" DGP, IGP, joint ꯗꯤꯔꯦꯛꯇꯔꯁꯨ ꯑꯃꯅ ꯑꯃꯗ ꯊꯥꯒꯠ ꯋꯥꯍꯩ ꯀꯌꯥ ꯑꯃ ꯍꯥꯏꯅꯗꯨꯅ ꯁꯤꯡꯊꯥꯅꯔꯤ꯫ ꯊꯧꯖꯪꯕ ꯀꯌꯥꯒꯤ ꯅꯥꯀꯣꯡ ꯃꯌꯥꯗ ꯉꯨꯔꯨꯡ ꯉꯨꯔꯨꯡ ꯉꯪꯂꯛꯏ, "ꯅꯪꯗꯤ ꯅꯥꯏꯇꯤꯡꯒꯜ ꯁꯤꯇꯤ ꯃꯤꯁ ꯇꯧꯔꯣꯏꯗ꯭ꯔꯣ?" ꯀꯌꯥ ꯊꯧꯖꯪꯕꯗ ꯄꯩꯔꯞ ꯌꯦꯡꯂꯛꯏ꯫ ꯊꯧꯖꯪꯕ ꯅꯣꯛꯂꯗꯨꯅ ꯇꯞꯂꯞ ꯑꯗꯨꯃꯛ ꯍꯥꯏꯔꯤ, "ꯅꯍꯥꯟ ꯅꯣꯡꯃ ꯑꯃꯁꯨ ꯅꯕꯥꯅꯤ ꯆꯦꯜꯂꯝꯃꯕ ꯅꯠꯇ꯭ꯔꯣ? ꯍꯧꯖꯤꯛ ꯐꯥꯎꯕ ꯁꯨꯝ ꯇꯨꯃꯤꯟ ꯂꯩꯅꯤꯗꯨ ꯀꯩꯒꯤꯅꯣ?" ꯀꯌꯥꯁꯨ ꯉꯨꯔꯨꯡ ꯉꯨꯔꯨꯡ ꯉꯪꯂꯒ ꯈꯨꯝꯂꯛꯏ, "ꯆꯦꯜꯂꯛꯑꯝꯕ ꯅꯠꯇꯦ, ꯋꯥꯔꯤ ꯁꯥꯟꯅꯁꯦꯅ ꯂꯥꯛꯄꯅꯤ꯫ ꯋꯥꯔꯤ ꯁꯥꯟꯅꯁꯦꯅ ꯂꯥꯛꯄꯅꯤ ꯍꯥꯏꯗꯅ ꯅꯉꯣꯟꯗ ꯍꯥꯏꯔꯛꯏꯁꯦ ꯉꯁꯤꯒ 110ꯔꯛ ꯁꯨꯔꯝꯃꯅꯤ꯫" ꯊꯧꯖꯪꯕ ꯅꯣꯛꯀ꯭ꯔꯦꯝ ꯍꯥꯏꯒ꯭ꯔꯦꯝꯅꯔꯒ, ꯑꯗꯩ ꯅꯨꯃꯤꯠꯇꯨꯗ ꯅꯪꯁꯦ ꯑꯩꯅ ꯀꯌꯥ ꯊꯤꯅ ꯆꯩ ꯈꯪꯕ꯭ꯔꯥ? ꯑꯩꯅ ꯅꯨꯃꯤꯠꯇꯨꯗ ꯈꯜꯂꯤꯁꯦ, ꯅꯪꯁꯦ ꯁꯦꯡꯅ ꯂꯨꯗꯕꯅꯤ ꯁꯤꯅꯤ, ꯇꯤꯟꯅꯔꯔꯣꯏ ꯐꯥꯎꯕ ꯈꯜꯂꯨꯔꯕꯅꯤ꯫ ꯚꯥꯞ ꯐꯔꯒ ꯕꯨꯠ ꯊꯣꯛꯆꯔꯒ ꯅꯪꯅ ꯑꯩꯉꯣꯟꯗ ꯑꯃꯨꯛ ꯂꯨꯗꯕ ꯇꯥꯍꯜꯂꯤꯕꯅꯦꯕ꯫ ꯑꯦ, ꯃꯁꯥꯅ ꯈꯟ ꯇꯥꯕ ꯅꯠꯇ꯭ꯔꯣ? ꯑꯍꯤꯡ ꯑꯊꯦꯡꯕꯗ, ꯑꯗꯨꯁꯨ ꯅꯇꯣꯝꯇ ꯂꯩꯕ ꯑꯦꯄꯥꯔꯠꯃꯦꯟꯗꯨꯗ ꯅꯨꯄꯤ ꯑꯃꯒ ꯆꯦꯟꯈ꯭ꯔꯗꯤ ꯃꯁꯥꯅ ꯑꯗꯨꯃꯥꯏꯅ ꯈꯟ ꯇꯥꯕꯅꯤ꯫ ꯅꯪꯅ ꯑꯗꯨ ꯅꯠꯇꯦꯗꯣ ꯍꯥꯏꯔꯝꯕ꯭ꯔꯣ ꯑꯩꯉꯣꯟꯗ? ꯀꯌꯥꯁꯨ ꯁꯠ ꯈꯨꯝꯃꯤ꯫ ꯃꯤ ꯏꯀꯥꯏꯕꯒꯤ ꯂꯣꯠꯂꯤꯗꯨꯗ ꯅꯪꯉꯣꯟꯗ ꯑꯃꯨꯛ ꯍꯥꯏꯔꯛꯀꯗ꯭ꯔꯣ ꯑꯩꯅ? ꯐꯖꯕ ꯋꯥꯒꯤ ꯇꯥꯏꯞꯇ꯫ ꯐꯖꯕ ꯋꯥ ꯅꯠꯇꯦ ꯍꯥꯏꯗꯨꯗꯤ ꯅꯪ ꯈꯪꯉꯤꯕ ꯅꯠꯇ꯭ꯔꯥ? ꯑꯗꯨꯒ ꯗꯥꯏꯔꯦꯛ ꯍꯦꯛꯇ ꯄꯨꯁꯤꯟꯕꯤꯅꯦꯕ꯫ ꯌꯥꯏ, ꯌꯥꯏ꯫ ꯑꯅꯤꯗꯨꯅ ꯑꯣꯟꯁꯤꯟꯅꯔꯒ ꯇꯧꯔꯤꯕ ꯋꯥꯔꯤꯗꯨ ꯁꯥꯏꯔꯁꯁꯨ ꯆꯪꯁꯤꯜꯂꯛꯏ꯫ ꯀꯩ ꯋꯥꯔꯤꯅꯣ ꯃꯤ ꯃꯌꯥꯝꯁꯤꯗ ꯍꯨꯔꯥꯜꯂ ꯁꯥꯏꯗꯣ? ꯊꯧꯖꯪꯕꯅ ꯁꯠ ꯍꯥꯏꯔꯦ꯫ ꯑꯣ, ꯀꯌꯥꯁꯦ ꯊꯋꯥꯏ ꯆꯥꯛꯑꯦ꯫ ꯉꯁꯥꯏꯗꯒꯤ ꯍꯥꯏꯐꯦꯠ ꯐꯥꯎꯕ ꯊꯣꯛꯄꯤꯔꯛꯇꯕꯁꯤꯗ ꯀꯣꯏꯀꯧ ꯀꯧꯔꯒ ꯂꯥꯟ ꯇꯧꯈꯥꯏꯅꯤ ꯀꯥꯏꯅ ꯍꯥꯏꯔꯤ꯫ ꯑꯗꯨꯒꯤ ꯑꯩꯅ ꯇꯞꯊꯧꯑꯅ ꯊꯦꯝꯃꯤꯕ꯫ ꯁꯥꯏꯔꯁ ꯅꯣꯛꯂꯗꯨꯅ ꯃꯩ ꯌꯥꯡꯁꯤꯟꯗꯨꯅ ꯍꯥꯏꯔꯦ꯫ ꯑꯩꯁꯨ ꯈꯜꯂꯝꯃꯤꯅꯤꯅꯦ, ꯍꯥꯏꯐꯦꯠꯇꯪ ꯐꯥꯎꯕ ꯊꯣꯛꯄꯤꯔꯛꯇꯦꯅ꯫ ꯑꯣꯟꯊꯣꯛꯅ ꯅꯨꯡꯉꯥꯏꯕꯤꯗꯦꯗ꯫ ꯅꯍꯥꯟ ꯍꯣꯁꯄꯤꯇꯥꯜꯗ ꯗꯤꯁꯆꯥꯔꯖ ꯇꯧꯈꯤꯕꯗꯒꯤ ꯉꯁꯤ ꯐꯥꯎꯕꯁꯨ ꯎꯅꯗ꯭ꯔꯤꯅ ꯍꯥꯏꯗꯥꯏꯅꯦ꯫ ꯑꯗꯨꯒ ꯃꯌꯨꯝꯗ ꯐꯝꯃꯁꯤ ꯐꯥꯎꯕ ꯍꯦꯛ ꯊꯣꯛꯄꯤꯔꯛꯇꯕ, ꯃꯁꯛ ꯐꯥꯎ ꯎꯠꯇꯦꯕꯁꯦ꯫ ꯀꯌꯥ ꯅꯣꯛꯂꯗꯨꯅ ꯈꯖꯤꯛ ꯍꯟꯗꯣꯛꯇꯨꯅ ꯆꯨꯝꯅ ꯐꯝꯃꯤ꯫ ꯑꯗꯨꯕꯨ ꯀꯩꯁꯨ ꯈꯜꯂꯝꯗꯕ ꯋꯥꯈꯜꯗꯨ ꯃꯇꯥꯎ ꯑꯅꯤꯗꯨꯒꯤ ꯃꯤꯋꯥꯗꯨꯅ ꯆꯨꯈ꯭ꯔꯕ꯭ꯔꯥ? ꯅꯨꯄꯤꯗꯨꯕꯨ ꯈꯪꯉꯨ ꯍꯦꯛ ꯎꯅꯤꯡꯕ ꯐꯥꯎꯔꯛꯏ꯫ ꯀꯌꯥ ꯐꯣꯟꯗꯨ ꯂꯧꯊꯣꯛꯂꯒ ꯇꯥꯡꯁꯤꯒꯤ ꯆꯦꯠꯇ ꯆꯪꯂꯒ ꯃꯦꯁꯦꯖ ꯑꯃ ꯊꯥꯏ꯫ ꯀꯣꯜ ꯄꯥꯏꯈꯠꯂꯨ꯫ ꯋꯥ ꯉꯥꯡꯗꯕꯤꯗ ꯃꯥꯏꯗꯣ ꯑꯝꯇ ꯌꯦꯡꯖꯒꯦ꯫ ꯁꯦꯟ ꯇꯧꯈ꯭ꯔꯒ ꯚꯤꯗꯤꯑꯣ ꯀꯣꯜ ꯁꯠ ꯇꯧꯁꯤꯜꯂꯤ꯫ ꯑꯗꯨꯕꯨ ꯄꯥꯏꯈꯠꯂꯛꯇ꯭ꯔꯤꯉꯩ ꯁꯟꯗ꯭ꯔꯦꯝꯕꯅ ꯃꯉꯣꯟꯗ ꯋꯥꯔꯤ ꯇꯧꯔꯛꯄꯗꯨꯗ ꯀꯌꯥ ꯑꯐꯤꯡ ꯑꯐꯥꯏ ꯑꯣꯏꯅ ꯐꯣꯟꯗꯨ ꯀꯛꯏ꯫ ꯐꯣꯟ ꯑꯃꯃꯝꯒ ꯅꯨꯄꯤꯁꯤꯡꯗꯨꯁꯨ ꯇꯥꯡꯁꯤꯒꯤ ꯔꯨꯝꯗ ꯂꯣꯡꯅ ꯇꯥꯔꯤ꯫ ꯁꯅꯥꯅꯨ ꯉꯁꯥꯏꯗꯒꯤ ꯃꯆꯥꯗ ꯅꯣꯛꯐꯦꯠ ꯅꯣꯛꯐꯦꯠ ꯌꯦꯡꯉꯤ꯫ ꯃꯇꯧꯗꯨ ꯈꯪꯂꯕꯅ ꯇꯥꯡꯁꯤ ꯇꯨꯝꯅꯤꯡꯉꯤ, ꯌꯦꯠꯂꯛꯀꯅꯨ ꯍꯥꯏꯅ ꯇꯨꯝꯁꯤꯟꯅꯕꯗꯒꯤ ꯇꯨꯝꯊꯈ꯭ꯔꯕꯅꯤ꯫ ꯁꯅꯥꯅꯨ ꯈꯣꯟꯖꯦꯜ ꯄꯤꯛꯊꯗꯨꯅ ꯑꯅꯤꯗꯨꯗ ꯇꯞꯅ ꯍꯥꯏꯔꯛꯏ, "ꯑꯍꯩ, ꯑꯅꯤ, ꯅꯪ ꯄꯥꯕꯨꯡꯍꯣꯏ ꯃꯔꯛꯇ ꯌꯥꯎꯔꯤꯕ ꯀꯌꯥ ꯑꯁꯤ ꯑꯩꯈꯣꯏ ꯊꯣꯏꯕꯤꯒ ꯈꯪꯅꯕ꯭ꯔꯣ? ꯍꯥꯟꯅꯒꯤꯗꯨꯔꯥ? ꯅꯠꯇ꯭ꯔꯒ ꯅꯧꯅ ꯈꯪꯅꯔꯤꯖꯥꯠꯂꯅꯦ?" ꯎꯏꯔꯨꯝ ꯎꯏꯔꯨꯝ ꯇꯧꯔꯝꯕ ꯂꯤꯡꯖꯦꯜ ꯊꯣꯏꯕꯤ ꯃꯃꯤꯠ ꯁꯠ ꯁꯤꯡꯂꯛꯇꯨꯅ, "ꯀꯔꯤ? ꯀꯅꯥꯏ ꯅꯨꯄꯥ?" ꯁꯅꯥꯅꯨ ꯇꯞꯂꯞ ꯑꯗꯨꯃꯛ ꯍꯥꯏꯔꯤ꯫ ꯅꯍꯥꯟ ꯑꯩꯈꯣꯏ ꯊꯣꯏꯕꯨ ꯅꯩꯈꯠꯄꯤꯔꯝꯕ ꯅꯨꯄꯥ ꯃꯆꯥꯗꯣ꯫" ꯃꯤꯔꯟꯗꯥ ꯇꯞꯂꯞꯅ ꯍꯥꯏꯔꯦ, "ꯑꯩꯁꯨ ꯆꯤꯡꯅꯔꯤꯅꯤ꯫ ꯊꯣꯏꯁꯦ ꯍꯟꯗꯛꯇꯤ ꯃꯑꯣꯡ ꯑꯃ ꯇꯧꯔꯦ꯫ ꯎꯪꯉꯒꯇ ꯂꯩꯔꯝꯕꯗꯨꯁꯨ ꯍꯣꯁꯄꯤꯇꯥꯜꯗꯒꯤ ꯍꯜꯂꯛꯄꯗ ꯅꯣꯛꯃꯤ ꯅꯣꯛꯃꯤ ꯃꯣꯟꯗꯥ ꯑꯔꯣꯏꯕꯤ ꯅꯨꯡꯉꯥꯏꯅꯅꯤ ꯃꯥꯅ ꯂꯩꯔꯤꯁꯦ꯫ ꯀꯩꯅꯣꯝꯗꯤ ꯇꯧꯔꯦꯁꯦ, ꯑꯩꯗꯤ ꯅꯍꯥꯟꯅ ꯈꯪꯉꯝꯅꯤ꯫ ꯇꯥꯡꯁꯤꯁꯦ ꯏꯔꯥꯡ ꯑꯃ ꯏꯇꯧ ꯇꯧꯏ ꯍꯥꯏꯗꯅ꯫ ꯇꯨ, ꯑꯃꯁꯤꯒꯤ ꯁꯛꯊꯤꯕꯤꯁꯤꯗ ꯍꯥꯏꯔꯦꯗꯅ, ꯂꯤꯡꯖꯦꯜ ꯊꯣꯏꯕꯤꯁꯤꯒꯤ ꯃꯤꯍꯨꯜꯗꯤ ꯏꯃꯥ ꯅꯪꯁꯨ ꯈꯪꯉꯝꯒꯅꯤ꯫ ꯂꯥꯎꯊꯔꯛꯀꯗꯣꯏꯅꯤ ꯈꯪꯕ꯭ꯔꯥ? ꯅꯥꯀꯣꯡꯒ ꯂꯣꯏ ꯄꯪꯖꯥꯅꯤ꯫" ꯂꯤꯡꯖꯦꯜ ꯊꯣꯏꯕꯤ ꯁꯠ ꯍꯥꯏꯔꯦ, "ꯃꯤ ꯋꯥꯈꯜ ꯅꯨꯡꯉꯥꯏꯔꯗꯤ ꯍꯦꯛꯇ ꯏꯔꯥꯡ ꯇꯧꯅꯕ꯭ꯔꯥꯕ? ꯅꯪꯒꯤ ꯑꯗꯨꯏ ꯅꯀꯣꯛꯇꯨꯗꯅꯤ ꯑꯗꯨꯝ ꯂꯥꯎ ꯇꯥꯕ꯫" ꯑꯗꯨꯒ ꯁꯅꯥꯅꯨꯗ ꯑꯃꯨꯛ ꯑꯣꯟꯁꯤꯟ, "ꯏꯃꯥ, ꯅꯪꯅ ꯑꯃꯨꯛ ꯀꯔꯝꯕ ꯃꯑꯣꯡꯗ ꯃꯥꯜꯂꯤꯅꯣꯕ ꯅꯨꯄꯥꯗꯨꯒ? ꯑꯩꯈꯣꯏꯗꯤ ꯀꯩꯝ ꯈꯪꯗꯦ꯫ ꯑꯦꯛꯁꯇꯨꯁꯨ ꯃꯁꯛ ꯎꯗ꯭ꯔꯤꯕꯅꯤꯅ ꯈꯪꯗꯦ꯫" ꯁꯅꯥꯅꯨꯅ ꯋꯥꯔꯤ ꯂꯤꯔꯤ꯫ "ꯍꯣ, ꯉꯁꯥꯏꯗꯣ ꯑꯩꯅ ꯃꯊꯛꯇ ꯏꯁꯤꯡ ꯂꯥꯛꯄꯒꯤ ꯇꯞꯇꯣ ꯃꯨꯊꯠꯂꯝꯃꯒ ꯀꯨꯝꯃꯛꯄꯗ ꯒꯦꯠ ꯃꯌꯥꯗꯒꯤ ꯑꯃ, ꯑꯗꯒꯤ ꯃꯊꯛꯇꯒꯤ ꯑꯃ ꯅꯣꯛꯃꯤ ꯅꯣꯛꯃꯤ ꯌꯦꯡꯅꯗꯅ ꯂꯩꯔꯝꯃꯤꯅꯦꯃꯤ꯫ ꯑꯩꯅꯗꯤ ꯂꯣꯏꯅ ꯎꯍꯧꯔꯕ꯫ ꯃꯈꯣꯏ ꯑꯅꯤꯅ ꯁꯣꯝ ꯕꯦꯜꯀꯣꯅꯤꯗꯒꯤ ꯌꯦꯡꯅꯕꯗꯣ ꯁꯣꯝ ꯕꯦꯜꯀꯣꯅꯤꯗꯒꯤ ꯎꯔꯒ ꯊꯑꯣꯏꯃꯛꯀꯤ ꯊꯣꯛꯄꯅꯤ꯫ ꯑꯩ ꯊꯣꯛꯂꯛꯄ ꯎꯕꯗ ꯄꯥꯛꯊꯔꯒ ꯆꯦꯟꯁꯤꯟꯈ꯭ꯔꯤ ꯄꯣꯠꯅꯤꯅꯦꯁꯦ꯫" ꯋꯥꯗꯨꯗ ꯑꯍꯨꯝꯗꯨ ꯅꯣꯛꯏ꯫ ꯃꯤꯔꯟꯗꯥ ꯏꯈꯠ ꯈꯠꯅ ꯍꯥꯏꯔꯦ, "ꯀꯣꯏꯅꯔꯝꯃꯅꯤ ꯑꯗꯨꯗꯤ꯫ ꯑꯩꯅ ꯍꯥꯏꯗ꯭ꯔꯥ ꯂꯤꯡꯖꯦꯜ ꯊꯣꯏꯕꯤ? ꯅꯄꯨꯟꯁꯤꯗ ꯅꯨꯄꯥ ꯀꯣꯏꯔꯛꯇꯕꯤ ꯅꯪꯅꯅꯦ ꯅꯨꯡꯁꯤ ꯏꯔꯥꯡ ꯈꯪꯕ ꯅꯠꯇꯦ꯫ ꯍꯧꯖꯤꯛꯇꯤ ꯑꯩꯅ ꯍꯥꯏꯕꯗꯨ ꯄꯣꯞ ꯇꯥꯔꯝꯃꯅꯤꯅꯦ꯫" ꯂꯤꯡꯖꯦꯜ ꯊꯣꯏꯕꯤ ꯁꯅꯥꯅꯨꯗ ꯋꯥꯍꯪ ꯍꯪꯕ ꯂꯦꯞꯇꯦ꯫ "ꯃꯥꯏ ꯍꯥꯟꯅꯒꯤ ꯑꯦꯛꯁꯇꯣ ꯍꯥꯟꯅ ꯐꯣꯇꯣꯗ ꯎꯈ꯭ꯔꯦ ꯍꯥꯏꯗꯥꯏꯅꯦ ꯏꯃꯥꯅ? ꯃꯁꯛ ꯀꯩꯝꯇ ꯅꯤꯡꯁꯤꯡꯗ꯭ꯔꯕꯣ? ꯃꯃꯤꯡꯁꯨ ꯅꯤꯡꯁꯤꯡꯗ꯭ꯔꯕ꯭ꯔꯕ?" ꯁꯅꯥꯅꯨꯁꯨ ꯊꯋꯥꯏ ꯌꯥꯎꯅ ꯄꯥꯎꯈꯨꯝ ꯄꯤꯔꯤ꯫ "ꯀꯨꯏꯔꯕꯅꯤꯅ ꯃꯁꯛꯀꯗꯤ ꯀꯥꯎꯔꯦꯗ, ꯑꯗꯨꯒ ꯃꯤꯡꯗꯨꯕꯨꯗꯤ ꯀꯥꯎꯗꯦ꯫ ꯑꯗꯨꯅꯅꯤ ꯑꯩꯅ ꯍꯥꯟꯅꯒꯤꯗꯨꯔꯥ ꯅꯠꯇ꯭ꯔꯒ ꯃꯤꯡ ꯃꯥꯟꯅꯕ ꯑꯣꯏꯔꯤꯕ꯭ꯔꯥ ꯁꯤꯅꯤ ꯅꯈꯣꯏꯗ ꯍꯪꯉꯤꯁꯦ꯫ ꯑꯗꯨꯕꯨꯅꯦ, ꯑꯃꯨꯛꯁꯨ ꯍꯥꯟꯅꯒꯤꯗꯨꯁꯨ ꯑꯣꯏꯔꯝꯒꯅꯤ ꯊꯥꯖꯗꯕ꯫ ꯍꯧꯖꯤꯛ ꯅꯪ ꯄꯥꯕꯨꯡ ꯍꯣꯏꯒ ꯄꯨꯜꯂꯤꯕ ꯀꯌꯥꯁꯤꯗꯤ ꯏꯇꯞ ꯇꯞꯄꯗꯅ ꯀꯥꯇꯨ ꯀꯥꯔꯟ ꯇꯧꯕ ꯃꯤꯒ ꯃꯥꯟꯗꯦꯗ꯫" ꯂꯤꯡꯖꯦꯜ ꯊꯣꯏꯕꯤ ꯋꯥꯈꯜ ꯉꯥꯏꯍꯥꯛ ꯈꯜꯂꯒ ꯍꯥꯏꯔꯛꯏ, "ꯃꯤ ꯑꯃꯈꯛ ꯑꯣꯏꯗꯣꯏꯅꯤ, ꯁꯣꯏꯗ꯭ꯔꯦ, ꯆꯨꯝꯃꯦ꯫ ꯃꯤꯕꯨ ꯃꯤꯡ ꯃꯥꯟꯅꯔꯁꯨ ꯃꯑꯣꯡ ꯃꯇꯧ ꯍꯦꯛꯇ ꯆꯨꯅꯗꯧꯕ ꯅꯠꯇꯦ꯫ ꯌꯦꯡꯉꯨꯅꯦ, ꯅꯍꯥꯟ ꯊꯣꯏꯕꯤꯕꯨ ꯍꯣꯁꯄꯤꯇꯥꯜꯗ ꯄꯨꯈꯠꯂꯝꯃꯒ ꯃꯥꯁꯨ ꯈꯟꯍꯟꯗꯕꯤꯗ ꯀꯣꯔꯤꯗꯣꯔꯗ ꯂꯩꯈꯤꯕꯗꯣ꯫ ꯑꯗꯨꯒ ꯁ꯭ꯇ꯭ꯔꯦꯟꯖꯔ ꯑꯃꯗ ꯍꯦꯛꯇ ꯅꯨꯡꯁꯤꯕ ꯐꯥꯎꯒꯗꯕ ꯅꯆꯥꯅꯨꯄꯤꯁꯨ ꯅꯠꯇꯦ꯫ ꯅꯨꯄꯥ ꯍꯥꯏꯕ ꯖꯥꯠꯁꯦ ꯄꯟꯕꯗ ꯍꯩꯅꯗꯦꯅ ꯍꯥꯏꯔꯤꯅꯤ ꯃꯥꯅ꯫ ꯑꯗꯣ ꯃꯥꯗꯤ ꯁꯦꯡꯅ ꯍꯩꯅꯗꯕ ꯅꯠꯇꯦꯕ꯫ ꯃꯥꯗꯤ ꯃꯥꯏ ꯑꯦꯛꯁꯇꯨ ꯀꯥꯎꯕ ꯉꯝꯗꯕꯒꯤ ꯅꯨꯄꯥ ꯍꯩꯅꯗꯦ ꯍꯥꯏꯖꯤꯟꯕꯅꯦꯕ ꯃꯥꯅ ꯇꯧꯔꯤꯁꯦ꯫ ꯍꯨꯔꯥꯟꯕꯤꯁꯦ ꯋꯥꯒ ꯂꯣꯠ ꯁꯥꯗ ꯅꯨꯡꯉꯥꯏꯅꯤꯕ ꯃꯥ꯫" ꯃꯇꯥꯡ ꯑꯗꯨꯗꯅꯤ ꯇꯦꯕꯜꯗ ꯆꯥꯔꯖ ꯇꯧꯔꯤꯕ ꯇꯥꯡꯁꯤꯒꯤ ꯐꯣꯟꯗꯨ ꯔꯤꯡ ꯈꯤꯡꯂꯛꯄꯗꯨ꯫ ꯃꯤꯔꯟꯗꯥꯗꯒꯤ ꯅꯛꯄꯅ ꯍꯧꯒꯠꯇꯨꯅ ꯌꯦꯡꯕꯗ ꯀꯌꯥ ꯍꯥꯏꯅ ꯁꯦꯚ ꯇꯧꯔꯤꯕꯗꯨ ꯎꯕꯗ ꯐꯣꯟꯗꯨ ꯆꯥꯔꯖꯔꯗꯨꯗꯒꯤ ꯁꯠ ꯁꯠꯇꯣꯛꯏ꯫ ꯑꯗꯨꯒ ꯂꯤꯡꯖꯦꯜ ꯊꯣꯏꯕꯤꯗ ꯎꯠꯂꯛꯏ꯫ ꯑꯗꯨꯕꯨ ꯀꯣꯜꯗꯨꯁꯨ ꯃꯄꯨꯡ ꯐꯥꯅ ꯈꯤꯡꯂꯝꯗ ꯑꯗꯨꯃꯛ ꯇꯠꯈꯤ꯫ ꯂꯤꯡꯖꯦꯜ ꯊꯣꯏꯕꯤ ꯋꯥꯆꯞꯀꯤ ꯆꯦꯠ ꯑꯗꯨꯗ ꯆꯪꯂꯒ ꯍꯦꯛ ꯌꯦꯡꯊꯣꯛꯏ ꯃꯦꯁꯦꯖꯁꯤꯡꯗꯨ꯫ ꯃꯀꯣꯛꯇꯨ ꯅꯣꯝꯂꯒ ꯇꯨꯝꯂꯤꯕꯤ ꯇꯥꯡꯁꯤꯗ ꯌꯦꯡ, ꯁꯅꯥꯗꯨꯗ ꯑꯣꯟꯁꯤꯟꯗꯨꯅ ꯅꯣꯛꯂꯛꯏ꯫ ꯈꯪꯂꯦ ꯃꯤꯀꯨꯞ ꯑꯁꯤꯗ ꯃꯃꯥꯁꯨ ꯃꯇꯥꯔꯣꯏ ꯑꯅꯤꯗꯨꯁꯨ꯫ ꯑꯗꯨꯕꯨ ꯄꯟꯊꯗꯦ꯫ ꯃꯃꯥꯟꯅꯕꯤꯗ ꯍꯟꯊꯅ ꯇꯧꯍꯜꯂꯣꯏ ꯈꯟꯕꯤ ꯂꯤꯡꯖꯦꯜ ꯊꯣꯏꯕꯤ ꯃꯥꯒꯤ ꯃꯆꯤꯡ ꯑꯃꯗꯤ ꯂꯩꯕꯤꯅꯤ꯫ ꯅꯨꯄꯥ ꯑꯗꯨꯗ ꯋꯥ ꯈꯪꯍꯟꯒꯦ ꯈꯟꯗꯨꯅ ꯅꯝꯕꯔꯗꯨ ꯃꯥꯒꯤ ꯐꯣꯟꯗ ꯄ꯭ꯔꯞ ꯄ꯭ꯔꯞ ꯁꯦꯚ ꯇꯧꯁꯤꯜꯂꯤ꯫ ꯑꯗꯨꯒ ꯃꯦꯁꯦꯖ ꯑꯃ ꯍꯦꯛꯇ ꯊꯥꯖꯤꯜꯂꯤ꯫ "ꯑꯩ ꯇꯥꯡꯁꯤꯒꯤ ꯃꯃꯥꯟꯅꯕꯤꯅꯤ꯫ ꯏꯃꯤꯡꯅ ꯂꯤꯡꯖꯦꯜ ꯊꯣꯏꯕꯤ ꯀꯧꯏ꯫ ꯏꯃꯥꯟꯅꯕꯤꯁꯦ ꯅꯪꯒꯤ ꯍꯥꯛꯇꯛꯅ ꯃꯥꯡꯕ ꯌꯥꯕ ꯃꯥꯡꯉꯨꯔꯕꯅꯤ꯫ ꯑꯗꯨꯅ ꯍꯟꯗꯛꯀꯤ ꯍꯦꯛ ꯊꯥꯖꯕ ꯃꯥꯡꯍꯜꯂꯕ, ꯑꯃꯨꯛ ꯀꯥꯏꯅꯔꯕ, ꯍꯟꯗꯛꯇꯤ ꯁꯣꯝ ꯀꯌꯥ ꯅꯨꯡꯉꯥꯏꯔꯣꯏ꯫" ꯋꯥꯔꯤ ꯁꯥꯕ ꯌꯥꯕ ꯁꯥꯔꯒ ꯅꯨꯄꯥꯁꯤꯡꯗꯨ ꯍꯟꯅꯅꯕ ꯇꯧꯔꯒꯦ ꯍꯥꯏꯕꯗꯨꯗ ꯁꯟꯗ꯭ꯔꯦꯝꯕꯅ ꯁꯅꯥꯅꯨꯁꯨ ꯀꯧꯔꯛꯄꯗꯨꯗ ꯁꯅꯥꯅꯨ ꯀꯨꯝꯊꯔꯒ ꯃꯌꯥꯝ ꯑꯗꯨꯕꯨ ꯊꯤꯟꯗꯣꯛꯏ꯫ ꯁꯟꯗ꯭ꯔꯦꯝꯕ ꯅꯨꯄꯥ ꯃꯆꯥꯁꯤꯡꯗꯨ ꯑꯃꯃꯝꯇ ꯑꯣꯏꯅ ꯂꯦꯡꯕꯥꯟꯗ ꯑꯃꯨꯛꯃꯨꯛ ꯀꯣꯟꯅꯤ, ꯀꯌꯥꯕꯨꯁꯨ ꯀꯣꯟꯗꯨꯅ ꯍꯥꯏꯔꯛꯏ꯫ "ꯃꯇꯨꯡ ꯑꯃꯨꯛ ꯄꯨꯟꯈꯤꯁꯤ ꯁꯔ ꯀꯌꯥ꯫ ꯍꯣꯔꯦꯟꯁꯨ ꯐꯖꯅ ꯆꯠꯄꯤꯔꯣ꯫ ꯁꯦꯐ ꯖꯔꯅꯤ꯫" ꯀꯌꯥꯁꯨ ꯅꯣꯛꯃꯤ ꯅꯣꯛꯃꯤ꯫ "ꯀꯃꯤꯁꯅꯔ ꯁꯔꯁꯨ ꯌꯥꯝ ꯊꯨꯅ ꯀꯟꯈꯠꯄ ꯑꯣꯏꯕꯤꯔꯣ꯫ ꯁꯔ ꯌꯥꯎꯗꯕꯗ ꯁ꯭ꯇꯦꯁꯟꯗꯨ ꯏꯍꯥꯡ ꯍꯥꯡꯍꯧꯔꯕꯅꯤ꯫" ꯁꯅꯥꯅꯨꯗꯁꯨ ꯑꯣꯟꯁꯟ ꯆꯠꯂꯨꯈꯤꯒꯦ ꯍꯥꯏꯔꯝꯂꯒ ꯒꯥꯔꯤꯁꯤꯡꯗꯨ ꯒꯦꯠꯇꯒꯤ ꯃꯍꯩ ꯃꯍꯩ ꯊꯧꯗꯣꯛꯅꯈꯤ꯫ ꯊꯧꯖꯪꯕ ꯀꯌꯥꯅ ꯕꯥꯏꯛ ꯊꯧꯗꯣꯛꯀꯦ ꯍꯥꯏꯗꯨꯅ ꯃꯥꯒꯤ ꯖꯦꯀꯦꯠ ꯑꯗꯨꯒ ꯐꯣꯟ ꯑꯗꯨꯒ ꯄꯥꯏꯔꯝꯃꯨ ꯍꯥꯏꯗꯅ ꯄꯥꯏꯍꯧꯕꯅꯤ꯫ ꯁꯥꯏꯔꯁꯅ ꯒꯥꯔꯤ ꯊꯧꯗꯣꯛꯄꯗꯨ ꯉꯥꯏꯔꯒ ꯂꯩ ꯃꯥꯁꯨ꯫ ꯑꯗꯨꯕꯨ ꯀꯌꯥꯒꯤ ꯐꯣꯟꯗꯨ ꯁ꯭ꯀ꯭ꯔꯤꯟꯗꯨꯗ ꯍꯥꯏꯐꯦꯠ ꯌꯦꯡꯂꯨꯕꯗ ꯂꯩꯔꯤꯕ ꯃꯦꯁꯦꯖꯇꯨ ꯅꯣꯇꯤꯐꯤꯀꯦꯁꯟ ꯕꯥꯔꯗꯒꯤ ꯑꯍꯥꯟꯕꯒꯤ ꯂꯥꯏꯟꯗꯨ ꯎꯔꯨꯏ꯫ ꯊꯧꯖꯪꯕ ꯂꯣꯛ ꯁꯠ ꯍꯥꯡꯂꯒ ꯋꯥꯆꯞꯇ ꯆꯪꯂꯒ ꯃꯦꯁꯦꯖꯇꯨ ꯄꯥꯏ꯫ ꯆꯤꯟꯕꯥꯜꯗꯨ ꯆꯤꯡꯈꯠꯂꯞ ꯅꯣꯛꯂꯒ ꯃꯥꯁꯨ ꯃꯥꯒꯤ ꯅꯝꯕꯔ ꯑꯗꯨ ꯁꯠ ꯂꯧꯊꯣꯛꯂꯒ ꯅꯨꯄꯤꯗꯨꯒꯤ ꯅꯝꯕꯔꯗ ꯃꯦꯠꯂꯒ ꯁꯦꯚ ꯇꯧꯗꯕꯤ ꯃꯦꯁꯦꯖ ꯑꯗꯨꯒꯤ ꯄꯥꯎꯈꯨꯝ ꯃꯇꯥꯎꯕꯨ ꯀꯟꯈꯠꯇꯨꯅ ꯍꯪꯂꯛꯏ꯫ "ꯑꯩ ꯀꯌꯥꯒꯤ ꯃꯔꯨꯞ꯫ ꯑꯩꯒꯤ ꯃꯤꯡꯅ ꯊꯧꯖꯪꯕ꯫ ꯏꯃꯥꯟꯅꯕꯁꯤ ꯅꯃꯥꯟꯅꯕꯤꯗꯨꯒꯤ ꯍꯥꯛꯇꯛꯇ ꯉꯥꯎꯕ ꯌꯥꯕ ꯉꯥꯎꯗꯨꯅ ꯂꯥꯛꯂꯕꯅꯤ꯫ ꯅꯨꯄꯥ ꯑꯣꯠꯄ ꯂꯦꯞꯄꯣꯅ ꯈꯔ ꯍꯥꯏ꯫ ꯅꯨꯄꯥꯕꯨ ꯀꯩꯁꯨ ꯂꯩꯇꯅ ꯍꯦꯛꯇ ꯕꯥꯏ ꯄꯤꯔꯒ ꯅꯨꯡꯉꯥꯏꯕ ꯇꯧꯒꯅꯨ꯫ ꯍꯟꯗꯛꯀ ꯊꯥꯖꯕ ꯃꯥꯡꯍꯜꯂꯕ ꯅꯃꯥꯟꯅꯕꯤꯗꯨ ꯀꯌꯥ ꯅꯨꯡꯉꯥꯏꯔꯣꯏ꯫" ꯃꯦꯁꯦꯖꯇꯨ ꯁꯦꯟ ꯇꯧꯔꯒ ꯊꯧꯖꯪꯕ ꯅꯣꯛꯏ꯫ ꯂꯤꯡꯖꯦꯜ ꯊꯣꯏꯕꯤ ꯔꯤꯄ꯭ꯂꯥꯏ ꯁꯠ ꯄꯤꯔꯛꯏ꯫ "ꯀꯅꯥꯅꯣ ꯃꯊꯣꯡ ꯃꯔꯝ ꯈꯪꯗꯅ ꯃꯦꯁꯦꯖ ꯊꯥꯔꯛꯏꯁꯦ?" ꯊꯧꯖꯪꯕꯁꯨ ꯔꯤꯄ꯭ꯂꯥꯏ ꯁꯠ ꯇꯧꯏ꯫ "ꯗꯤꯄꯤꯗ ꯃꯁꯛ ꯐꯖꯕ ꯅꯨꯄꯥ ꯑꯃ ꯎꯗ꯭ꯔꯣ?" "ꯗꯤꯄꯤ ꯎꯗꯦꯅꯦ ꯏꯕꯨꯡꯉꯣ꯫" ꯊꯧꯖꯪꯕ ꯆꯤꯟꯕꯥꯜ ꯆꯤꯡꯈꯠꯄꯒꯤ ꯏꯃꯣꯖꯤꯗꯨ ꯁꯠ ꯊꯥꯖꯤꯟ ꯃꯈꯥꯗ ꯃꯦꯁꯦꯖ ꯑꯃ ꯏꯔꯒ ꯂꯛꯅꯩ꯫ "ꯅꯪ ꯅꯝꯕꯔꯁꯦ ꯁꯦꯚ ꯇꯧꯍꯟꯅꯤꯡꯉꯤꯔꯣ ꯃꯁꯛ ꯐꯖꯕ ꯅꯨꯄꯥꯒꯤ ꯗꯤꯄꯤ ꯎꯅꯕ?" ꯃꯦꯁꯦꯖ ꯑꯗꯨꯒꯤ ꯔꯤꯄ꯭ꯂꯥꯏꯗꯨ ꯁꯦꯀꯦꯟ ꯐꯥꯗ ꯁꯠ ꯂꯥꯛꯏ꯫ "ꯍꯩ ꯊꯤꯕꯨꯕ, ꯅꯪꯒꯤ ꯅꯁꯛꯇꯣ ꯑꯩꯅ ꯎꯅꯤꯡꯉꯝꯅꯤ ꯀꯥꯏꯅ ꯈꯜꯂꯤꯔꯣ? ꯕ꯭ꯂꯣꯛ ꯇꯨꯝ ꯄꯤꯔꯛꯀꯦ꯫" ꯊꯧꯖꯪꯕꯁꯨ ꯍꯟꯗꯦ꯫ ꯃꯥꯗꯤ ꯂꯤꯡꯖꯦꯜ ꯊꯣꯏꯕꯤꯒ ꯈꯠꯅꯕꯁꯤ ꯅꯨꯡꯉꯥꯏꯕ ꯑꯃ ꯌꯥꯎꯔꯤꯕꯅꯤ꯫ ꯃꯥꯁꯨ ꯁꯠ ꯔꯤꯄ꯭ꯂꯥꯏ ꯁꯠ ꯇꯧꯏ꯫ "ꯃꯤꯀꯤ ꯊꯤꯒꯤ ꯋꯥꯅꯤꯗꯅ ꯕ꯭ꯂꯣꯛ ꯄꯤꯕ ꯀꯥꯏꯗꯨꯗꯤ꯫ ꯃꯔꯩ ꯇꯧꯕꯗ ꯑꯄꯣꯕ ꯃꯤꯗꯨꯅ ꯇꯧꯕ ꯊꯕꯛꯅꯤ ꯑꯗꯨꯗꯤ꯫ ꯅꯪꯅ ꯅꯃꯥꯟꯅꯕꯤꯒꯤ ꯈꯜꯂꯒ ꯋꯥꯔꯤꯕ ꯑꯗꯨꯃꯥꯏꯅ ꯑꯩꯁꯨ ꯏꯃꯥꯟꯅꯕꯤꯁꯤꯒꯤ ꯈꯜꯂꯒ ꯋꯥꯔꯤꯕ꯫ ꯕ꯭ꯂꯣꯛ ꯄꯤꯔꯕ ꯅꯪ ꯃꯤꯀꯤ ꯊꯤꯅꯤꯗꯣ ꯑꯩꯅ ꯁꯨꯝ ꯈꯪꯒꯗꯧꯅꯤ꯫ ꯑꯩꯕꯨ ꯀꯤꯕꯒꯤ ꯕ꯭ꯂꯣꯛꯅꯦꯕ ꯅꯪꯅ ꯄꯤꯔꯛꯇꯣꯏꯁꯦ, ꯅꯠꯇ꯭ꯔꯥ?" "ꯏꯁ, ꯁꯛꯇꯥ, ꯅꯪꯕꯨ ꯑꯩꯅ ꯀꯩꯗꯧꯕꯩ ꯀꯤꯗꯣꯏꯕ? ꯀꯤꯕꯩ ꯅꯠꯇꯦꯅꯦ, ꯑꯣꯟꯁꯤꯟꯅꯅꯤꯡꯗꯕꯒꯤ, ꯈꯪꯉꯕ?" ꯇꯟꯖꯥ ꯑꯗꯨꯗꯅꯤ ꯁꯥꯏꯔꯁꯅ ꯀꯧꯔꯛꯇꯨꯅ ꯊꯧꯖꯪꯕ ꯀꯌꯥꯒꯤ ꯐꯣꯟꯒ ꯖꯦꯀꯦꯠꯀꯗꯨ ꯄꯤꯈ꯭ꯔꯒ ꯒꯥꯔꯤꯗ ꯀꯥꯏ꯫ ꯃꯦꯁꯦꯖ ꯊꯥꯅꯔꯤꯕꯗꯨ ꯕꯤꯠ ꯑꯔꯣꯏꯕꯤꯗ ꯂꯩꯈꯠꯂꯛꯇꯨꯅ ꯔꯤꯄ꯭ꯂꯥꯏ ꯁꯠ ꯍꯜꯂꯤ꯫ "ꯑꯩ ꯀꯤꯗꯦ ꯍꯥꯏꯔꯕꯅꯤꯅ ꯅꯍꯥꯟ ꯁꯝꯐꯣꯏꯅꯈꯤꯕꯗꯨ ꯂꯣꯏꯁꯤꯟꯈꯤꯗ꯭ꯔꯤꯕꯅꯤ꯫ ꯀꯩ ꯅꯨꯃꯤꯠꯇ ꯉꯝꯊꯣꯛꯅꯁꯤꯒꯦ?" ꯃꯦꯁꯦꯖ ꯑꯗꯨꯒꯤ ꯔꯤꯄ꯭ꯂꯥꯏ ꯂꯥꯛꯈꯤꯗ꯭ꯔꯦ꯫ ꯊꯧꯖꯪꯕꯁꯨ ꯍꯟꯗꯦ, ꯊꯥꯖꯤꯜꯂꯤ꯫ "ꯀꯤꯔꯕ ꯆꯣꯉꯥ ꯊꯤꯖꯕꯤ? ꯃꯦꯁꯦꯖꯀ ꯔꯤꯄ꯭ꯂꯥꯏ ꯄꯤꯔꯛꯇ꯭ꯔꯤꯁꯦ?" ꯃꯥꯅ ꯐꯣꯟꯗ ꯅꯣꯛꯐꯦꯠ ꯅꯣꯛꯐꯦꯠ ꯇꯧꯗꯨꯅ ꯂꯩꯕꯗꯨꯗ ꯁꯥꯏꯔꯁ ꯐꯣꯟꯗ ꯄ꯭ꯔꯦꯔꯅꯥꯒ ꯋꯥꯔꯤ ꯇꯧꯔꯤꯕꯗꯨꯗꯒꯤ ꯑꯣꯟꯊꯣꯔꯛꯇꯨꯅ ꯒꯥꯔꯤꯗꯨ ꯊꯧꯅ ꯊꯧꯅ ꯃꯉꯛ ꯆꯦꯞꯊꯗꯨꯅ ꯌꯦꯡꯂꯛꯏ꯫ "ꯀꯅꯥꯅꯣ ꯑꯗꯨ ꯈꯔꯥꯎꯅ ꯃꯦꯁꯦꯖ ꯊꯥꯅꯔꯤꯗꯨꯕꯣ?" "ꯑꯉꯥꯡꯅꯤꯗ꯫" "ꯀꯅꯥꯏ ꯑꯉꯥꯡ?" "ꯈꯪꯗꯦꯗ ꯑꯗꯨꯒꯗꯤ꯫" ꯁꯥꯏꯔꯁ ꯆꯤꯝꯕꯥꯜ ꯏꯟꯈꯠꯂꯞ ꯇꯧꯅ, "ꯅꯨꯄꯤ ꯈꯤꯔꯦ ꯍꯥꯏꯔꯒ ꯑꯉꯥꯡꯒ ꯃꯦꯁꯦꯖ ꯊꯥꯅꯕꯗ ꯑꯗꯨꯛ ꯌꯥꯝ ꯍꯔꯥꯎꯔꯤꯗꯨꯅ ꯀꯩꯒꯤꯅꯣ ꯁꯤꯅꯤ? ꯏꯉꯥꯎ ꯉꯥꯎꯁꯤꯟꯅꯔꯗꯅ ꯄꯨꯔꯥ ꯃꯤꯍꯨꯜ ꯑꯃꯅꯤ꯫ ꯅꯨꯄꯤꯔ ꯅꯨꯄꯥꯔ ꯒ꯭ꯌꯥꯟ ꯇꯥꯗꯦ ꯃꯁꯤ ꯑꯉꯥꯡꯁꯦ꯫ ꯑꯦ!" ꯅꯨꯃꯤꯗꯥꯡꯒꯤ ꯄꯨꯡ 8 ꯈꯔ ꯍꯦꯜꯂꯦ꯫ ꯅꯨꯄꯥ ꯑꯍꯨꯝꯗꯨ ꯕꯤꯜꯗꯤꯡꯗꯒꯤ ꯊꯣꯛꯅꯔꯛꯇꯨꯅ ꯃꯥꯒꯤ ꯃꯥꯒꯤ ꯁ꯭ꯇꯦꯁꯟꯗ ꯆꯠꯂꯝꯗꯥꯏ ꯄꯨꯟꯕꯗꯨ ꯂꯦꯡꯖꯨꯝꯗ ꯄꯣꯞ ꯄꯣꯞ ꯊꯥꯅꯔꯒ ꯍꯌꯦꯡ ꯊꯦꯡꯅꯔꯁꯤ ꯍꯥꯏꯔꯒ ꯁ꯭ꯇꯦꯁꯟ ꯇꯝꯅ ꯂꯥꯛꯏ꯫ ꯀꯌꯥ ꯀꯦꯕꯇ ꯃꯃꯥꯒ ꯋꯥꯔꯤ ꯇꯧꯔꯤ꯫ "ꯅꯤꯡꯊꯤ ꯅꯤꯡꯊꯤꯅ ꯂꯥꯛꯎꯀꯣ, ꯏꯃꯥꯁꯨ ꯅꯪꯕꯨ ꯉꯥꯏꯔꯝꯃꯒꯦ꯫ ꯏꯆꯥꯕꯨ ꯀꯔꯤ ꯆꯥꯅꯤꯡꯒꯦ? ꯏꯃꯥ ꯁꯦꯝꯃꯝꯒꯦꯅꯦ꯫" ꯀꯌꯥꯁꯨ ꯅꯣꯛꯃꯤ ꯅꯣꯛꯃꯤ ꯄꯥꯎꯈꯨꯝ ꯄꯤ, "ꯏꯃꯥꯅ ꯄꯤꯖꯅꯤꯡꯕ ꯑꯃ ꯍꯦꯛꯇ ꯌꯥꯏ꯫" ꯃꯇꯧ ꯅꯣꯛꯃꯤ ꯅꯣꯛꯃꯤ ꯃꯆꯥꯗ ꯅꯨꯡꯁꯤꯅ ꯌꯦꯡꯂꯤ꯫ ꯀꯌꯥꯁꯨ ꯃꯃꯥꯕꯨ ꯅꯣꯛꯃꯤ ꯅꯣꯛꯃꯤ ꯌꯦꯡ꯫ ꯃꯃꯥꯗ ꯑꯗꯨꯛ ꯇꯝꯅꯤꯡꯕ ꯋꯥꯗꯨꯃꯗꯤ ꯇꯝꯂꯒꯦ ꯈꯟꯗꯨꯅ ꯃꯆꯤꯟ ꯀꯥꯡꯂꯛꯏ꯫ "ꯏꯃꯥ꯫" "ꯏꯃꯥ ꯇꯥꯏꯅꯦ꯫" "ꯇꯥꯡꯁꯤꯗꯨ꯫" ꯀꯌꯥ ꯃꯆꯤꯟꯗꯣ ꯑꯃꯨꯛ ꯂꯦꯞꯄꯤ꯫ ꯇꯥꯡꯁꯤ ꯈꯛꯇ ꯄꯜꯂꯛꯄꯗ ꯃꯇꯧ ꯋꯥꯈꯜ ꯇꯥꯔꯦ꯫ ꯃꯥꯏꯊꯣꯡꯗ ꯉꯁꯥꯏꯗꯒꯤ ꯇꯝꯂꯤꯕ ꯃꯤꯅꯣꯛꯇꯨ ꯃꯀꯥ ꯍꯦꯟꯅ ꯂꯥꯝꯅ ꯍꯥꯏꯔꯛꯏ꯫ "ꯃꯥꯒ ꯋꯥꯔꯤ ꯁꯥꯟꯅꯔꯕ꯭ꯔꯣ? ꯑꯩ ꯃꯣꯏꯗ ꯂꯥꯛꯄ ꯌꯥꯔꯦ ꯍꯥꯏꯔꯕ꯭ꯔꯅꯦ?" ꯀꯌꯥ ꯃꯤꯅꯣꯛ ꯑꯗꯨꯒ ꯁꯠ ꯍꯥꯏꯔꯦ꯫ "ꯃꯥ ꯊꯕꯛ ꯀꯥꯈꯤꯒꯦ, ꯀꯥꯔꯒ ꯍꯥꯏꯅꯁꯦ ꯍꯥꯏ꯫ ꯍꯧꯖꯤꯛꯀ ꯏꯃꯥ ꯊꯥꯔꯛꯑꯒꯦ ꯀꯥꯏꯅ ꯍꯥꯏꯔꯨꯔꯗꯤ ꯑꯃꯨꯛ ꯁꯥꯎꯗꯣꯏꯅꯤ꯫ ꯑꯩꯅ ꯏꯃꯥꯗ ꯇꯝꯅꯤꯡꯃꯟꯕꯩ ꯇꯝꯕꯅꯤ꯫" "ꯏꯆꯥꯁꯤꯡꯅ ꯍꯥꯏꯕꯗꯣ ꯇꯧꯅꯕ ꯏꯃꯥꯗꯤ ꯔꯦꯗꯤꯅꯤ꯫ ꯅꯈꯣꯏꯒꯤ ꯋꯥꯗ ꯃꯌꯦꯛ ꯁꯦꯡꯉꯨꯅꯦ꯫" ꯃꯃꯥꯒ ꯍꯔꯥꯎꯅ ꯋꯥꯔꯤ ꯉꯥꯏꯍꯥꯛ ꯇꯧꯏ꯫ ꯀꯌꯥ ꯐꯣꯟꯗꯨ ꯇꯥꯡꯁꯤꯗ ꯇꯧꯔꯛꯏ꯫ ꯔꯤꯡ ꯉꯥꯏꯍꯥꯛ ꯆꯠꯄꯒ ꯄꯥꯏꯈꯠꯂꯛꯏ꯫ ꯀꯌꯥ ꯋꯥ ꯉꯥꯡꯗ ꯁ꯭ꯀ꯭ꯔꯤꯟ ꯑꯗꯨꯗꯒꯤ ꯌꯦꯡꯗ ꯅꯥꯀꯜꯗ ꯂꯩꯊꯣꯛꯇꯨꯅ ꯂꯩ꯫ ꯏꯁꯥꯎ ꯁꯥꯎꯅꯤꯡꯅ ꯁꯥꯎꯕ ꯉꯝꯗꯕ ꯃꯇꯧꯗꯨ ꯈꯪꯕꯅ ꯇꯥꯡꯁꯤ ꯅꯣꯛꯂꯛꯏ꯫ "ꯑꯩꯉꯣꯟꯗ ꯁꯨꯡꯁꯥꯎ ꯁꯥꯎꯕꯤꯔꯣꯏꯅ ꯊꯧꯅꯥ ꯐꯅ ꯍꯥꯏꯔꯝꯃꯒ ꯁꯥꯎꯔꯤꯁꯦ ꯀꯩꯒꯤꯅꯣ?" ꯀꯌꯥ ꯄꯤꯁꯨꯝꯗꯨ ꯁꯨꯛꯅ ꯁ꯭ꯀ꯭ꯔꯤꯟ ꯑꯗꯨꯗ ꯌꯦꯡꯂꯛꯏ꯫ ꯑꯗꯨꯒ ꯄꯨꯛꯅꯤꯡꯗꯨ ꯈꯖꯤꯛꯇꯤ ꯋꯥꯔꯧꯕꯅ ꯍꯥꯏꯔꯤ꯫ "ꯍꯞꯇꯥ 3 ꯐꯥꯔꯕꯅꯦ ꯅꯪ ꯎꯗ꯭ꯔꯤꯁꯦ꯫ ꯑꯩꯁꯨ ꯆꯠꯂꯅꯤ꯫ ꯁꯤꯗꯩꯗꯤ ꯑꯃꯨꯛ ꯀꯔꯝ ꯀꯥꯟꯗ ꯎꯕ ꯐꯪꯗꯣꯏꯅꯣ? ꯏꯅꯥꯛ ꯅꯛꯅ ꯂꯩꯔꯤꯉꯩꯗ ꯐꯥꯎꯕ ꯑꯩꯒ ꯎꯅꯅꯤꯡꯗꯕꯒꯤ ꯀꯣꯏꯂꯣ ꯂꯣꯜꯂꯦ꯫" "ꯐꯣꯟꯗ ꯎꯔꯤꯁꯤꯁꯨ ꯆꯞ ꯃꯥꯟꯅꯩꯁꯤꯗꯤ꯫ ꯑꯩꯁꯨ ꯃꯇꯥꯡ ꯑꯃ ꯆꯥꯗꯕꯩꯅꯤ꯫ ꯍꯣꯁꯄꯤꯇꯥꯜꯗꯒꯤ ꯍꯜꯂꯛꯄꯗꯒꯤ ꯑꯩꯈꯣꯏ ꯄꯥꯒꯤ ꯁꯦꯕꯥ ꯇꯧꯕ, ꯑꯗꯒꯤ ꯑꯩꯈꯣꯏ ꯃꯥꯒꯤ ꯑꯣꯐꯤꯁꯀꯤ ꯄꯦꯟꯗꯤꯡ ꯐꯥꯏꯜ ꯃꯌꯥꯝꯗꯣ ꯑꯩꯈꯣꯏ ꯃꯥ ꯏꯕꯥꯅꯤ ꯆꯪꯉꯒ ꯍꯞꯇꯥ ꯈꯔꯁꯤꯗ ꯂꯣꯏ ꯂꯣꯏꯁꯤꯜꯂꯤ꯫ ꯅꯪꯁꯨ ꯈꯪꯉꯤ ꯅꯠꯇ꯭ꯔꯣ? ꯑꯗꯨ ꯐꯔꯦꯁꯦ, ꯃꯊꯪ ꯅꯪ ꯂꯥꯛꯄꯗꯗꯤ ꯅꯨꯡꯇꯤꯒꯤ ꯎꯅꯔꯁꯦ꯫ ꯅꯪꯒꯤꯗꯃꯛ ꯃꯇꯝ ꯀꯥꯏꯊꯣꯛꯑꯒ ꯊꯝꯃꯒꯦ꯫ ꯑꯗꯨꯒꯅꯦ, ꯑꯩꯈꯣꯏ ꯃꯥ ꯍꯣꯏ, ꯑꯩꯈꯣꯏ ꯕꯥ ꯍꯣꯏꯗꯁꯨ ꯑꯩ ꯍꯥꯏꯔꯝꯃꯒꯦ꯫ ꯅꯪꯕꯨ ꯃꯁꯛ ꯇꯥꯛꯑꯝꯃꯒꯦ꯫ ꯃꯣꯏꯅ ꯈꯪꯕ ꯁꯔ ꯀꯌꯥꯗꯨ ꯅꯠꯇꯕ, ꯃꯆꯥꯅꯨꯄꯤꯒꯤ ꯈ꯭ꯋꯥꯏꯗꯒꯤ ꯃꯇꯤꯛ ꯆꯥꯕ ꯕꯣꯔ ꯑꯣꯏꯗꯣꯏꯅꯦꯗꯣ ꯑꯩ ꯍꯥꯏꯔꯝꯃꯒꯦ꯫" ꯅꯨꯄꯥꯗꯨ ꯍꯧꯖꯤꯛꯇꯗ ꯅꯣꯛꯂꯛꯏ꯫ "ꯇꯥꯡꯁꯤ, ꯃꯗꯨꯒꯤ ꯃꯇꯝꯗꯨ ꯀꯔꯝ ꯀꯥꯟꯗ ꯑꯣꯏꯅꯤ? ꯈꯨꯗꯛꯁꯤꯗ ꯑꯣꯏꯍꯟꯅꯤꯡꯉꯤ꯫" "ꯑꯩꯅ ꯑꯣꯐꯤꯁꯥꯔ ꯑꯣꯏꯔꯀꯥꯟꯗ꯫" ꯋꯥꯗꯣ ꯍꯥꯏꯔꯒ ꯇꯥꯡꯁꯤ ꯅꯣꯛꯏ꯫ ꯀꯌꯥꯁꯨ ꯇꯥꯡꯁꯤꯕꯨ ꯅꯨꯡꯁꯤꯅ ꯄꯦꯟꯅ ꯌꯦꯡꯗꯨꯅ ꯇꯞꯂꯞ ꯍꯥꯏꯔꯤ, "ꯑꯩ ꯋꯥꯅ ꯉꯥꯏꯔꯦ ꯅꯪꯅ ꯑꯣꯐꯤꯁꯥꯔ ꯑꯣꯏꯕꯗꯣ꯫" ꯁ꯭ꯇꯦꯁꯟꯗꯨ ꯌꯧꯕꯒꯤ ꯀꯌꯥ ꯀꯦꯕ ꯑꯗꯨꯗꯒꯤ ꯀꯨꯝꯊꯥ ꯕꯦꯒ ꯀꯩꯀꯩ ꯂꯧꯊꯣꯛꯅꯕ ꯍꯣꯠꯅꯩ꯫ ꯐꯣꯟꯗꯤ ꯊꯝꯗꯦ, ꯑꯗꯨꯕꯨ ꯃꯊꯧ ꯆꯤꯟꯕ ꯃꯇꯧ ꯑꯗꯨꯗ ꯇꯥꯡꯁꯤꯅ ꯍꯥꯏꯔꯛꯏ, "ꯑꯩꯁꯨ ꯊꯝꯅꯕ ꯇꯧꯔꯒꯦꯀꯣ, ꯅꯪꯁꯨ ꯐꯖꯅ ꯆꯠꯂꯣ꯫ ꯁꯦꯐ ꯖꯔꯅꯤ, ꯂꯚ꯫" ꯀꯌꯥ ꯃꯊꯧ ꯑꯗꯨ ꯂꯦꯞꯇꯨꯅ ꯇꯥꯡꯁꯤꯕꯨ ꯃꯨꯟꯅ ꯌꯦꯡꯉꯤ꯫ ꯀꯥꯡꯅꯤꯡꯗ ꯀꯥꯡꯅꯤꯡꯗ ꯃꯆꯤꯟꯗꯨ ꯀꯥꯡꯂꯛꯏ꯫ "ꯅꯪꯁꯨ ꯐꯖꯅ ꯂꯩꯔꯝꯃꯨ꯫ ꯑꯩꯕꯨ ꯊꯨꯅ ꯅꯥꯏꯇꯤꯡꯒꯜꯗ ꯂꯥꯛꯍꯜꯂꯨ꯫ ꯑꯩꯕꯨ ꯅꯅꯥꯛꯇꯒꯤ ꯂꯥꯞꯍꯜꯂꯒ ꯅꯪꯅ ꯂꯛꯅꯒꯅꯨ꯫ ꯑꯩ ꯇꯧꯐꯝ ꯈꯪꯗꯦꯕ꯫ ꯑꯩ ꯉꯥꯎꯔꯒ ꯄꯣꯁꯃꯔꯗ ꯂꯩꯔꯨꯗꯣꯏꯅꯤ꯫ ꯅꯪ ꯀꯥꯎꯒꯅꯨꯀꯣ ꯁꯦ꯫" ꯇꯥꯡꯁꯤ ꯅꯣꯛꯃꯤ ꯅꯣꯛꯃꯤ ꯃꯀꯣꯛꯇꯨ ꯅꯣꯝꯂꯛꯏ, ꯑꯗꯨꯒ ꯐꯣꯟꯗꯨ ꯀꯛꯈꯤ꯫ ꯀꯌꯥ ꯁꯣꯜꯍꯧꯔꯦ꯫ ꯈꯖꯤꯛ ꯍꯦꯟꯅ ꯑꯣꯏꯅ ꯆꯥꯎꯕ ꯊꯃꯣꯏꯗꯨꯗꯤ ꯃꯥꯒꯤ ꯇꯥꯡꯁꯤꯕꯨ ꯑꯃꯨꯛꯇꯪ ꯆꯠꯂꯝꯗꯥꯏ ꯃꯤꯀꯨꯞ ꯑꯁꯤꯗ ꯎꯔꯒꯗꯤ ꯅꯤꯡꯖꯗꯨꯅ ꯐꯥꯊꯕ ꯍꯩꯕ ꯋꯥꯈꯜ ꯑꯗꯨꯅ ꯇꯞꯊꯔꯒ ꯅꯤꯡꯉꯥꯏ ꯆꯥꯎꯒꯅꯨ ꯍꯥꯏꯔꯤ꯫ ꯊꯃꯣꯏ ꯋꯥꯈꯜ ꯑꯅꯤꯒꯤ ꯃꯔꯛꯇ ꯂꯥꯟ ꯊꯣꯛꯅꯕꯗ ꯀꯌꯥ ꯃꯁꯥꯗꯨꯁꯨ ꯏꯁꯣꯟ ꯁꯣꯟꯊꯩ꯫ ꯉꯁꯥꯏꯁꯨ ꯕꯦꯜꯀꯣꯅꯤꯗ ꯎꯈ꯭ꯔꯤꯕꯅꯤ, ꯑꯗꯨꯕꯨ ꯃꯤꯠꯃꯥꯡꯗ ꯅꯛꯅ ꯂꯦꯞꯇꯦ ꯍꯥꯏꯅꯅꯤ ꯊꯃꯣꯏ ꯃꯥꯅ ꯅꯤꯡꯉꯥꯏ ꯆꯥꯎꯔꯤꯕꯗꯨ꯫ ꯀꯌꯥ ꯂꯥꯡꯇꯛꯅꯕ ꯂꯝꯍꯦꯟꯕ ꯏꯍꯨꯜ ꯑꯗꯨꯒ ꯂꯣꯏꯅꯅ ꯁ꯭ꯀ꯭ꯔꯤꯟ ꯑꯗꯨꯗ ꯌꯦꯡꯗꯨꯅ ꯂꯩ꯫ ꯑꯗꯨꯕꯨ ꯀꯦꯕ ꯗ꯭ꯔꯥꯏꯚꯔ ꯑꯗꯨꯅ ꯚꯔꯥꯒꯤ ꯋꯥꯔꯤ ꯇꯧꯔꯛꯄꯗꯨꯗ ꯋꯥꯈꯜꯗꯨ ꯊꯩꯔꯦ꯫ ꯂꯒꯦꯖ ꯑꯅꯤꯗꯨ ꯏꯜꯂꯒ ꯂꯥꯛꯂꯒ ꯇ꯭ꯔꯦꯟ ꯀꯥꯔꯒ ꯃꯥꯒꯤ ꯑꯦꯄꯥꯔꯠꯃꯦꯟ ꯇꯝꯅ ꯂꯥꯛꯏ꯫ ꯇ꯭ꯔꯦꯟꯗꯨ ꯊꯧꯒꯗꯕ ꯉꯥꯏꯍꯥꯛ ꯃꯤꯅꯤꯠ ꯈꯔ ꯋꯥꯠꯂꯤ꯫ ꯂꯒꯦꯖꯇꯨ ꯃꯐꯝ ꯆꯥꯅ ꯊꯝꯈ꯭ꯔꯒ ꯐꯝꯐꯝ ꯑꯗꯨꯗ ꯐꯝꯊ ꯁꯣꯔ ꯑꯃ ꯍꯣꯟꯗꯣꯛꯏ꯫ ꯏꯆꯤꯛ ꯆꯤꯛꯅ ꯃꯇꯣꯝꯇ ꯐꯝꯒꯗꯧꯕ ꯀꯦꯕꯤꯟꯅꯤ, ꯑꯗꯨꯅ ꯋꯥꯏꯁꯨ ꯁꯪꯖꯩ꯫ ꯀꯦꯕꯤꯟ ꯑꯗꯣꯝꯗ ꯀꯣꯐꯤ ꯄꯨꯔꯛꯂꯤꯕꯗꯨ ꯀꯌꯥꯁꯨ ꯑꯃ ꯂꯧꯍꯧꯏ, ꯑꯗꯨꯒ ꯇꯦꯕꯜ ꯃꯆꯥ ꯑꯗꯨꯗ ꯊꯝꯃꯤ꯫ ꯃꯁꯥꯗꯨꯁꯨ ꯁꯥꯒꯠꯂꯛꯄꯅ ꯂꯤꯠꯂꯤꯕ ꯀꯣꯠꯇꯨ ꯂꯧꯊꯣꯛꯄ ꯍꯧꯏ꯫ ꯑꯗꯨꯕꯨ ꯏꯆꯤꯛ ꯆꯤꯛꯄ ꯀꯦꯕꯤꯟ ꯑꯗꯨꯗ ꯏꯊꯥ ꯊꯥꯖꯗ ꯍꯧꯔꯛꯂꯤꯕ ꯋꯥꯔꯤ ꯑꯗꯨꯗ, "So, you like coffee now?" ꯀꯌꯥ ꯃꯈꯨꯠꯇꯨ ꯆꯞ ꯂꯦꯞꯇꯨꯅ ꯅꯪꯍꯧꯔꯔꯣꯏ ꯃꯇꯥꯒꯨꯝ ꯌꯦꯡꯂꯛꯏ꯫ ꯇꯥꯡꯁꯤ ꯅꯣꯛꯃꯤ ꯅꯣꯛꯃꯤ, "I thought you hated coffee." ꯅꯍꯥꯟ ꯏꯍꯥꯟ ꯍꯥꯟꯅ ꯋꯦꯁꯃꯔꯒꯤ ꯏꯀ꯭ꯂꯤꯞꯁ ꯁ꯭ꯇꯦꯁꯟꯗ ꯊꯦꯡꯅꯈꯤꯕ ꯃꯤꯀꯨꯞ ꯑꯗꯨꯗ ꯀꯌꯥꯅ ꯍꯥꯏꯈꯤꯕ ꯋꯥꯍꯩ ꯑꯗꯨꯒ ꯆꯞ ꯃꯥꯟꯅꯅ ꯃꯇꯧ ꯇꯝꯂꯒ ꯋꯥ ꯉꯥꯡꯂꯛꯂꯤꯕ ꯅꯨꯄꯤ ꯑꯗꯨꯕꯨ ꯎꯕꯗ ꯃꯥꯏꯊꯣꯡꯗꯨ ꯑꯦꯛꯁꯄ꯭ꯔꯦꯁꯟ ꯑꯃꯠꯇ ꯎꯠꯇ ꯂꯩꯔꯝꯕ ꯀꯌꯥ ꯃꯤꯠꯃꯥꯡꯗ ꯊꯥꯖꯗ ꯂꯦꯞꯂꯝꯂꯤꯕ ꯅꯨꯄꯤ ꯃꯥꯕꯨ ꯎꯕꯗ ꯃꯥꯏꯊꯣꯡꯗ ꯃꯤꯅꯣꯛ ꯑꯃ ꯐꯟ ꯆꯣꯡꯊꯣꯛꯂꯒ ꯅꯪꯍꯧꯔꯔꯣꯏ ꯃꯇꯥꯒꯨꯝ ꯇꯥꯡꯁꯤꯒꯤ ꯈꯨꯗꯥꯡꯗꯨ ꯄꯥꯏꯔꯒ ꯃꯅꯥꯛꯇ ꯆꯤꯡꯁꯤꯜꯂꯤ꯫ ꯅꯨꯄꯤ ꯃꯥꯒꯤ ꯃꯈꯨꯠꯇꯨꯅ ꯄꯥꯏꯔꯤꯕ ꯍꯣꯠ ꯆꯣꯀ꯭ꯂꯦꯠ ꯀꯞ ꯑꯗꯨꯗ ꯌꯦꯡꯂꯒ ꯇꯞꯂꯞ ꯍꯥꯏꯔꯛꯏ ꯃꯥꯁꯨ, "And I didn't think hot chocolate was your kind of thing." ꯇꯥꯡꯁꯤ ꯃꯈꯣꯜ ꯊꯣꯛꯅ ꯅꯣꯛꯂꯛꯏ꯫ ꯃꯥꯅ ꯏꯀ꯭ꯂꯤꯞꯁ ꯁ꯭ꯇꯦꯁꯟꯗ ꯍꯥꯏꯈꯤꯕ ꯋꯥꯍꯩ ꯑꯗꯨ ꯅꯨꯄꯥꯗꯨꯅ ꯑꯃꯨꯛ ꯍꯥꯏꯔꯛꯄꯗꯨꯗ ꯀꯌꯥ ꯇꯥꯡꯁꯤꯕꯨ ꯅꯨꯡꯁꯤꯅ ꯌꯦꯡꯕꯗꯨ ꯄꯦꯟꯗ꯭ꯔ ꯃꯥꯜꯂꯤ꯫ ꯅꯨꯄꯤ ꯃꯥꯕꯨ ꯃꯊꯥꯗ ꯆꯤꯡꯁꯤꯟꯗꯨꯅ ꯀꯣꯟꯁꯤꯜꯂꯛꯏ꯫ ꯃꯤꯀꯨꯞ ꯑꯍꯨꯝꯗꯤ ꯀꯦꯕꯤꯟꯗꯨ ꯍꯥꯟꯅꯗꯒꯤ ꯍꯦꯟꯅ ꯄꯨꯡꯆꯤꯛ ꯆꯤꯛꯏ꯫ ꯑꯆꯤꯛꯄꯗꯨ ꯇꯥꯡꯁꯤꯅ ꯊꯨꯒꯥꯏꯗꯨꯅ ꯍꯥꯏꯔꯛꯏ, "ꯑꯩ ꯄꯥꯞ ꯄꯨꯔꯒ ꯂꯩꯍꯧꯗꯧ ꯃꯥꯟꯕꯒꯤ ꯆꯦꯜꯂꯛꯏꯅꯤ꯫ ꯅꯪ ꯁꯥꯎꯕ ꯐꯔꯣꯀꯣ?" "ꯅꯪꯉꯣꯟꯗ ꯁꯥꯎꯕ ꯍꯩꯇꯦ ꯍꯥꯏꯈꯤꯕ ꯆꯤꯟꯗꯣ ꯑꯩ ꯑꯣꯏꯗꯕ ꯉꯥꯡꯉꯦ ꯍꯥꯏꯁꯦ ꯅꯪꯁꯨ ꯈꯪꯉꯤ ꯅꯠꯇ꯭ꯔꯥ? ꯈꯪꯅ ꯈꯪꯅ ꯑꯩꯕꯨ ꯁꯨꯝ ꯑꯣꯠꯄ꯫ ꯇꯥꯡꯁꯤ, ꯑꯩ ꯉꯁꯤꯁꯨ ꯅꯪꯕꯨ ꯅꯨꯡꯁꯤꯕꯒꯤ ꯁꯔꯨꯛ 100 ꯍꯦꯟꯅ ꯍꯦꯟꯒꯠꯂꯦ꯫ ꯑꯩ ꯀꯃꯥꯏꯅ ꯈꯥꯡꯉꯣ ꯍꯥꯏꯅꯣ? ꯅꯨꯡꯁꯤꯕꯒꯤ ꯄꯟꯈꯩꯁꯦ ꯊꯃꯣꯏ ꯄꯥꯔꯦ꯫ ꯍꯛꯆꯥꯡ ꯀꯌꯥꯠ ꯄꯨꯝꯕ ꯅꯪꯒꯤ ꯅꯪ ꯉꯥꯛꯇ ꯉꯥꯏꯈ꯭ꯔꯦ꯫" ꯇꯥꯡꯁꯤ ꯀꯌꯥꯕꯨ ꯀꯣꯜꯂꯤꯕ ꯃꯈꯨꯠꯇꯨ ꯍꯦꯟꯅ ꯆꯦꯠꯅ ꯄꯥꯏꯁꯤꯜꯂꯤ꯫ ꯅꯨꯄꯥ ꯃꯥꯒꯤ ꯅꯨꯡꯁꯤ ꯋꯥꯍꯩ ꯈꯨꯗꯤꯡ ꯆꯥꯡ ꯇꯥꯅꯕ ꯉꯝꯂꯣꯏ꯫ ꯑꯗꯨꯕꯨ ꯅꯨꯄꯥ ꯃꯥꯕꯨ ꯎꯕ ꯃꯤꯀꯨꯞ ꯈꯨꯗꯤꯡ ꯊꯃꯣꯏꯗ ꯇꯠꯇꯅ ꯍꯥꯏꯕ ꯋꯥꯍꯩꯗꯨ ꯃꯥꯁꯨ ꯃꯆꯤꯟ ꯀꯥꯡꯂꯗꯨꯅ ꯍꯥꯏꯔꯛꯏ, "ꯇꯥꯡꯁꯤꯒꯤ ꯊꯋꯥꯏꯅ ꯂꯩꯔꯤꯉꯩ ꯊꯋꯥꯏꯁꯤꯗ ꯆꯨꯔꯒ ꯂꯩꯔꯒꯗꯧꯕ ꯇꯥꯡꯁꯤꯒꯤ ꯅꯨꯡꯁꯤꯕꯅꯤ ꯅꯪꯗꯤ꯫ ꯀꯌꯥ, ꯑꯩꯁꯨ ꯅꯪꯕꯨ ꯅꯨꯡꯁꯤ꯫" ꯀꯌꯥ ꯅꯨꯄꯤꯗꯨꯕꯨ ꯃꯊꯥꯗꯒꯤ ꯅꯥꯟꯊꯣꯛꯈꯤꯅꯤ ꯍꯥꯏꯕꯒꯨꯝ ꯆꯦꯖꯦꯠ ꯀꯣꯜꯂꯤ꯫ ꯍꯧꯍꯟꯅꯤꯡꯗ꯭ꯔꯦ ꯃꯤꯀꯨꯞꯁꯤ, ꯂꯦꯞꯍꯟꯅꯤꯡꯂꯦ ꯃꯥꯂꯦꯝꯒꯤ ꯄꯨꯡꯁꯤꯡ ꯄꯨꯝꯕ꯫ ꯑꯗꯨꯕꯨ ꯅꯨꯄꯥ ꯃꯥꯒꯤ ꯊꯃꯣꯏꯒꯤ ꯃꯥꯌꯣꯛꯇ ꯂꯩꯈ꯭ꯔꯕ꯭ꯔꯥ ꯃꯥꯂꯦꯝ ꯃꯍꯥꯛꯇꯤ? ꯁ꯭ꯇꯦꯁꯟꯗꯒꯤ ꯇ꯭ꯔꯦꯟ ꯑꯗꯨ ꯆꯠꯅꯕꯒꯤ ꯑꯦꯅꯥꯎꯟꯁꯃꯦꯟ ꯇꯧꯔꯛꯄꯗꯨꯗ ꯇꯥꯡꯁꯤ ꯑꯐꯤꯡ ꯑꯐꯥꯏ ꯑꯣꯏꯅ ꯅꯨꯄꯥꯗꯨꯗꯒꯤ ꯁꯠ ꯂꯥꯞꯊꯣꯛꯇꯨꯅ ꯇꯍꯥ ꯇꯍꯥ ꯍꯥꯏꯔꯛꯏ, "ꯑꯩ ꯂꯩꯍꯧꯔꯒꯦꯀꯣ, ꯅꯪꯁꯨ ꯐꯖꯅ ꯆꯠꯂꯣ꯫" ꯃꯈꯨꯠꯇꯨ ꯕꯥꯏ ꯕꯥꯏ ꯇꯧꯔꯒ ꯇꯐꯤꯡ ꯇꯐꯤꯡ ꯆꯠꯄ ꯍꯧꯏ꯫ ꯑꯗꯨꯕꯨ ꯀꯌꯥ ꯇꯥꯡꯁꯤꯒꯤ ꯃꯇꯨꯡ ꯏꯜꯂꯛꯇꯨꯅ ꯇꯥꯞ ꯐꯥꯔꯛꯏ꯫ ꯃꯇꯧ ꯑꯗꯨꯗ ꯇꯥꯡꯁꯤ ꯇꯍꯥ ꯇꯍꯥ ꯍꯥꯏꯔꯦ, "ꯅꯪꯅ ꯆꯠꯁꯦ ꯍꯥꯏꯔꯁꯨ ꯑꯩ ꯇꯤꯀꯦꯠ ꯌꯥꯎꯗꯦ꯫ ꯍꯣꯔꯦꯟ ꯆꯦꯛ ꯂꯥꯛꯄꯗ ꯑꯩ ꯐꯥꯔꯒ ꯖꯦꯜ ꯌꯧꯗꯣꯏꯅꯤ꯫ ꯁꯦ, ꯊꯥꯗꯣꯛꯑꯣꯕ꯫" ꯀꯌꯥ ꯊꯋꯥ ꯋꯥꯁꯥꯗ, "ꯅꯪꯅꯕꯨ ꯆꯠꯁꯦ ꯌꯥꯔꯕ? ꯑꯩꯒꯤ ꯏꯆꯥꯅꯨꯄꯤꯅꯤ ꯍꯥꯏꯒꯦ꯫" ꯋꯥꯊꯤ ꯉꯥꯡꯂꯤꯕ ꯃꯇꯧ ꯑꯗꯨꯗ ꯇꯥꯡꯁꯤ ꯄꯤꯁꯨꯝ ꯁꯨꯛꯅ, "ꯋꯥꯊꯤ ꯉꯥꯡꯒꯅꯨ꯫ ꯑꯁꯨꯛ ꯌꯥꯝꯅ ꯆꯥꯎꯕ ꯑꯩꯕꯨ ꯅꯆꯥꯅꯤ ꯍꯥꯏꯔꯒ ꯃꯤꯅ ꯊꯥꯖꯒꯗꯧꯕ ꯅꯠꯇꯦ꯫" "ꯑꯗꯨ ꯑꯣꯏꯔꯒꯅ ꯑꯩ ꯆꯨꯔꯥꯟꯊꯥꯕꯨ ꯑꯣꯜꯂꯒ ꯅꯪ ꯐꯥꯔꯒ ꯄꯨꯕ ꯇꯥꯔꯦ꯫ ꯖꯦꯜ ꯌꯧꯔꯒꯁꯨ ꯑꯩ ꯍꯥꯟꯅ ꯌꯧꯅꯕ꯫" ꯇꯥꯡꯁꯤꯟ ꯅꯣꯛꯃꯤ ꯅꯣꯛꯃꯤ ꯇꯧꯅ ꯅꯨꯄꯥ ꯃꯥꯒꯤ ꯃꯈꯨꯠꯇꯨ ꯐꯠ ꯀꯟꯊꯠꯂꯝ ꯆꯦꯟꯆꯠ ꯇꯧꯗꯨꯅ ꯊꯨꯅ ꯇ꯭ꯔꯦꯟ ꯑꯗꯨꯗꯒꯤ ꯀꯨꯝꯈꯤ꯫ ꯀꯌꯥꯁꯨ ꯀꯨꯝꯂꯛꯀꯦ ꯇꯧꯏ, ꯑꯗꯨꯕꯨ ꯇꯥꯡꯁꯤ ꯃꯈꯨꯠꯅ ꯁꯠ ꯂꯥꯝꯂꯒ ꯊꯣꯡ ꯑꯗꯨꯒꯤ ꯀ꯭ꯂꯣꯁ ꯕꯇꯟꯗꯨ ꯀꯤꯠ ꯅꯝꯂꯛꯏ꯫ ꯀꯌꯥ ꯂꯥꯞꯊꯣꯛꯇꯨꯅ ꯆꯠꯅꯤꯡꯗꯕꯅꯤ, ꯑꯗꯨꯕꯨ ꯃꯥꯁꯨ ꯇꯥꯡꯁꯤꯅ ꯄꯥꯈꯠꯂꯤꯕ ꯃꯇꯧ ꯑꯗꯨꯗ ꯈꯣꯡꯊꯥꯡꯗꯨ ꯂꯦꯞꯄꯤ꯫ ꯇ꯭ꯔꯦꯟꯒꯤ ꯂꯝꯕꯤꯗꯒꯤ ꯆꯠꯊꯣꯛꯂꯒ ꯂꯦꯞꯂꯤꯕ ꯇꯥꯡꯁꯤꯕꯨ ꯅꯨꯡꯁꯤꯅ ꯌꯦꯡꯗꯨꯅ ꯍꯥꯏꯔꯛꯏ, "ꯊꯃꯣꯏꯁꯨ ꯅꯪꯅ ꯄꯥꯏꯔꯒ ꯂꯩꯍꯧꯔꯦ꯫ ꯑꯩ ꯍꯧꯖꯤꯛ ꯊꯃꯣꯏ ꯌꯥꯎꯗ꯭ꯔꯦ꯫ ꯄꯥꯏꯔꯤꯕ ꯊꯃꯣꯏꯗꯣ ꯆꯦꯛꯁꯤꯟꯅ ꯊꯝꯗ꯭ꯔꯕ ꯀꯌꯥ ꯑꯩꯒꯤ ꯊꯃꯣꯏꯒꯤ ꯆꯨꯔꯥꯟꯊꯥꯕ ꯑꯣꯏꯔꯤꯕꯤ ꯅꯪ ꯗꯟꯗꯤ ꯆꯥꯎꯒꯅꯤ ꯅꯨꯡꯁꯤꯕꯤ꯫" ꯇꯥꯡꯁꯤꯁꯨ ꯅꯣꯛꯃꯤ ꯅꯣꯛꯃꯤ ꯄꯥꯎꯈꯨꯝ ꯄꯤꯔꯛꯏ, "ꯍꯨꯒꯦ ꯌꯥꯎꯅ ꯍꯨꯔꯤꯅꯤ꯫ ꯅꯪꯒꯤ ꯊꯃꯣꯏ ꯍꯨꯕ ꯍꯩꯕ ꯆꯨꯔꯥꯟꯊꯥꯕꯅꯤ ꯇꯥꯛꯏꯅꯤ꯫ ꯑꯩꯅ ꯄꯥꯏꯁꯤꯟꯗꯨꯅ ꯂꯩꯍꯧꯕ ꯊꯃꯣꯏꯁꯦ ꯑꯩꯈꯛꯀꯤ ꯑꯣꯏꯒꯦ ꯈꯜꯂꯒ ꯀꯌꯥꯒꯤ ꯊꯃꯣꯏꯒꯤ ꯆꯨꯔꯥꯟꯊꯥꯕ ꯑꯣꯏꯔꯤꯅꯤ꯫" ꯊꯃꯣꯏꯒꯤ ꯆꯨꯔꯥꯟꯊꯥꯕ ꯑꯣꯏꯔꯤꯕ ꯅꯪꯕꯨ ꯃꯄꯨ ꯑꯣꯏꯅ ꯐꯥꯕ ꯂꯥꯛꯄ ꯃꯤꯀꯨꯞꯇ ꯅꯁꯥꯅ ꯅꯔꯥꯜ ꯌꯥꯅ ꯗꯟꯗꯤ ꯐꯪꯅꯅꯕ ꯁꯦꯝ ꯁꯥꯔꯝꯃꯨ꯫ ꯑꯩ ꯊꯨꯅ ꯂꯥꯛꯀꯗꯣꯏꯅꯤ꯫ ꯃꯥꯏꯊꯣꯡꯁꯤꯡ ꯑꯗꯨꯗ ꯇꯝꯂꯤꯕ ꯃꯤꯅꯣꯛ ꯀꯌꯥꯗ ꯆꯪꯈꯣꯜꯂꯤꯕ, ꯑꯀꯣꯏꯕꯗ ꯁꯤꯠꯂꯤꯕ ꯐꯥꯏꯔꯦꯟ ꯍꯧꯔꯛꯄꯒꯤ ꯀꯨꯝ ꯇꯝꯂꯤꯕ, ꯇꯞꯂꯛꯄ ꯃꯥꯂꯪ ꯃꯔꯛꯇ ꯌꯥꯎꯔꯤꯕ ꯃꯥꯂꯦꯝ ꯄꯨꯝꯕ ꯌꯦꯅꯤꯡꯍꯨꯜꯍꯟꯒꯗꯧꯔꯤꯕ ꯅꯣꯡꯂꯤꯛ꯫ ꯐꯥꯏꯔꯦꯟ ꯊꯥꯒꯤ ꯑꯉꯥꯎꯕ ꯃꯥꯂꯪ, ꯈꯦꯛꯂꯤꯕ ꯅꯣꯡꯂꯤꯛ ꯅꯪꯒꯤ ꯏꯔꯤꯛꯅ ꯌꯦꯅꯤꯡꯒꯤ ꯑꯁꯥ ꯑꯣꯏ꯫ ꯇꯥꯏꯕꯪꯗꯒꯤ ꯂꯣꯠꯂꯤꯕ ꯂꯩꯌꯣꯜꯗꯨ ꯇꯥꯏꯕꯪ ꯐꯥꯎꯅ ꯂꯩꯌꯣꯜ ꯃꯥꯒꯤ ꯃꯁꯛ ꯐꯥꯎꯍꯟꯗꯨꯅ ꯑꯣꯜꯂꯛꯄ ꯀꯨꯝꯖꯥꯗ ꯐꯥꯏꯔꯦꯟꯒꯤ ꯅꯣꯡꯂꯤꯛ ꯅꯪꯇꯕꯨ ꯉꯥꯏꯗꯨꯅ ꯅꯨꯡꯁꯤꯅ ꯁꯣꯜꯍꯜꯂꯝꯃꯨꯀꯣ꯫